ꯑꯦꯟ ꯅꯥꯎꯕ, ꯕ꯭ꯔꯗꯔ, ꯂꯥꯏꯅꯤꯡ ꯂꯥꯏꯁꯣꯟꯒꯤ ꯃꯇꯥꯡꯗ ꯌꯥꯝ ꯉꯥꯡꯕꯤꯌꯦꯀꯣ꯫ ꯂꯥꯏꯅꯤꯡ ꯂꯥꯏꯁꯣꯟꯒꯤ ꯃꯇꯥꯡꯗ ꯌꯥꯝ ꯈꯪ ꯃꯥꯜꯂꯤ꯫ ꯏꯟꯗꯤꯌꯥꯟ ꯀꯟꯁꯇꯤꯇ꯭ꯌꯨꯁꯟꯗ ꯑꯥꯔꯇꯤꯀꯜ ꯅꯝꯕꯔ 25ꯇꯩꯅ 28 ꯐꯥꯎꯁꯦ ꯐꯟꯗꯥꯃꯦꯟꯇꯦꯜ ꯔꯥꯏꯠꯇ ꯔꯤꯂꯤꯖꯟꯒꯤ ꯃꯇꯥꯡꯗꯅꯤ꯫ ꯃꯁꯤꯗ ꯍꯥꯏꯁꯤ ꯀꯩ ꯍꯥꯏꯅꯣꯗ, ꯏꯁꯥꯅ ꯄꯥꯝꯖꯕ, ꯏꯁꯥꯅ ꯊꯥꯖꯖꯕ ꯂꯥꯏꯅꯤꯡ ꯂꯥꯏꯁꯣꯟ ꯑꯃ ꯏꯁꯥꯅ ꯆꯠꯄ ꯌꯥꯏ, ꯂꯥꯏ ꯅꯤꯡꯗ꯭ꯔꯁꯨ ꯌꯥꯏꯀꯣ, ꯊꯥꯖꯕꯒꯤ ꯃꯇꯨꯡ ꯏꯟꯅ꯫ ꯇꯧꯕꯇꯕꯨ ꯃꯤꯒꯤ ꯂꯥꯏꯅꯤꯡ ꯂꯥꯏꯁꯣꯟ, ꯃꯤꯅ ꯊꯥꯖꯔꯤꯕ ꯄꯣꯠ ꯑꯃꯒꯤ ꯃꯊꯛꯇ, ꯑꯗꯨꯒꯤ ꯃꯊꯛꯇ ꯑꯩꯈꯣꯏꯒꯤ ꯂꯥꯏꯗꯨꯅ ꯂꯩ, ꯅꯣꯏ ꯂꯥꯏꯗꯨꯅ ꯂꯩꯌꯦꯅ ꯍꯥꯏꯔꯒ ꯍꯥꯏꯕꯗꯨꯗꯤ ꯃꯤꯒꯤ ꯂꯥꯏ ꯅꯤꯡꯉꯤꯕ, ꯃꯤꯒꯤ ꯕꯤꯂꯤꯐꯇꯨꯒꯤ ꯃꯊꯛꯇ ꯅꯣꯏꯒꯤ ꯕꯤꯂꯤꯐꯇꯨꯅ ꯗꯣꯃꯤꯅꯦꯟ ꯇꯧꯏ ꯍꯥꯏꯕꯒꯤ ꯋꯥꯈꯜꯂꯣꯟꯗꯨꯗꯤ ꯑꯗꯨ ꯊꯝꯕ ꯌꯥꯕꯒꯤ ꯔꯥꯏꯠꯇꯨꯗꯤ ꯄꯤꯗꯦꯀꯣ꯫ ꯃꯗꯨ ꯌꯥꯝꯅ ꯊꯝꯃꯦ꯫ ꯑꯗꯨꯒꯤ ꯃꯇꯥꯡ ꯊꯝꯅꯔꯒꯗꯤ ꯁꯣꯝꯒꯤ ꯅꯥꯎꯕ ꯍꯥꯏꯕꯗꯤ ꯑꯦꯟ ꯇꯞꯄꯤꯗꯣ ꯁꯔꯅꯦꯝ ꯑꯣꯏꯔꯝꯒꯅꯤ, ꯑꯦꯟꯗꯣ ꯅꯦꯀꯣꯂꯥꯁ ꯍꯥꯏꯕꯗꯤ ꯑꯣꯏꯔꯝꯃꯣꯏ ꯀꯣ꯫ ꯃꯩꯇꯩꯒꯤ ꯁꯔꯅꯦꯝ ꯑꯃ ꯑꯣꯏꯔꯝꯒꯅꯤ꯫ ꯃꯩꯇꯩꯒꯤ ꯁꯔꯅꯦꯝꯗꯣ ꯀꯥꯏꯗꯩ ꯂꯥꯛꯏ? ꯌꯦꯛ ꯂꯥꯛꯏ꯫ ꯌꯦꯛꯁꯦ ꯀꯥꯏꯗꯩ ꯂꯥꯛꯏꯅꯣ? ꯄꯥꯈꯪꯕꯒꯤ ꯆꯥꯗꯥ ꯅꯧꯗꯥꯅꯦ꯫ ꯄꯥꯈꯪꯕꯗꯣ ꯀꯩꯅꯣ? ꯑꯩꯈꯣꯏꯒꯤ ꯂꯥꯏꯅꯦ꯫ ꯅꯪꯁꯦ ꯐꯔꯁꯨ ꯐꯠꯇ꯭ꯔꯁꯨ ꯂꯥꯏꯗꯨꯒꯤ ꯆꯥꯗꯥ ꯅꯧꯗꯥꯅꯦ꯫ ꯂꯥꯏꯗꯨ ꯂꯩꯔꯝꯗ꯭ꯔꯗꯤ ꯅꯪꯁꯨ ꯂꯩꯔꯣꯏ ꯍꯥꯏꯕꯒꯤ ꯑꯩꯈꯣꯏ ꯊꯥꯖꯕ ꯂꯩ꯫ ꯁꯣꯝꯒꯤ ꯏꯃꯥꯗꯣ ꯐꯅꯦꯛ ꯁꯦꯠꯂꯝꯒꯅꯤ꯫ ꯐꯅꯦꯛꯁꯦ ꯁꯥꯕ ꯃꯇꯝꯗ ꯂꯪ ꯑꯅꯤ ꯐꯥꯏꯕꯅꯤꯀꯣ꯫ ꯑꯩꯈꯣꯏꯒꯤꯗꯤ ꯐꯅꯦꯛꯁꯦ ꯅꯣꯏꯒꯤ ꯀꯣꯠ ꯂꯤꯠꯄ ꯑꯗꯨꯃꯥꯏꯅ, ꯍꯥꯏꯗꯤ ꯐꯖ ꯐꯖꯕ ꯗꯤꯖꯥꯏꯟ ꯄꯪꯇꯧ ꯇꯧꯕ ꯅꯠꯇꯦꯀꯣ꯫ ꯐꯅꯦꯛꯁꯦ ꯀꯃꯥꯏꯅ ꯁꯦꯝꯃꯛꯀꯦꯗ, ꯑꯩꯈꯣꯏꯗꯤ ꯂꯥꯏꯅꯤꯡꯒ ꯌꯥꯝ ꯊꯤ ꯃꯔꯤ ꯂꯩꯅꯔꯒ ꯂꯥꯏꯅꯤꯡꯒꯤ ꯐꯤꯅꯤ, ꯈꯪꯕ꯭ꯔꯥ? ꯐꯅꯦꯛꯁꯦ ꯂꯪ ꯑꯅꯤ ꯐꯥꯏꯕꯁꯦ ꯄꯂꯦꯝ ꯃꯥꯄꯟ ꯇꯧꯕꯅꯦ ꯍꯥꯏꯅꯤ꯫ ꯑꯗꯨꯒ ꯃꯤ ꯁꯤ ꯃꯇꯝ ꯄꯨꯡ ꯐꯅꯦꯛ ꯁꯦꯠꯄ, ꯑꯗꯨ ꯃꯇꯝꯗ ꯃꯄꯥꯟ ꯅꯥꯏꯕꯤ ꯁꯦꯠꯄ, ꯑꯗꯥ ꯃꯇꯝꯗ ꯑꯗꯨ ꯃꯌꯥꯝ ꯂꯩꯈ꯭ꯔꯦ꯫ ꯃꯄꯥꯟ ꯅꯥꯏꯕꯤꯗ ꯀꯩ ꯍꯛꯏꯒ ꯑꯝꯇ ꯈꯪꯉꯝꯃꯔꯣꯏ꯫ ꯑꯗꯨ ꯍꯛꯏ, ꯑꯗꯨꯒꯤ ꯗ꯭ꯔꯦꯁꯇꯣ ꯅꯃꯥꯗꯨꯅ ꯁꯦꯠꯂꯤꯅꯦꯕ, ꯅꯣꯏꯒꯤ ꯏꯃꯥꯗꯨꯅ, ꯑꯗꯨꯅ ꯄꯣꯛꯂꯛꯄꯅꯦꯕ ꯀꯣ꯫ ꯗꯣꯃꯤꯅꯦꯠ ꯇꯧꯕꯒꯤ ꯃꯇꯥꯡ ꯉꯥꯡꯅꯔꯗꯤ ꯁꯤ ꯌꯧꯅ ꯉꯥꯡꯉꯛꯀꯅꯦꯕꯀꯣ꯫ ꯑꯗꯨꯒ ꯅꯣꯏꯅ ꯍꯥꯏꯌꯦꯕ, ꯀꯔꯤ ꯅꯪ ꯉꯁꯥꯏ ꯍꯥꯏꯕ ꯌꯥꯎꯈꯤꯕ ꯀꯔꯤ, ꯂꯥꯏꯅꯤꯡ ꯃꯌꯥꯝꯁꯤ ꯃꯌꯥꯝ ꯅꯤꯡꯉꯒꯁꯨ ꯁꯤꯔꯀꯥꯟꯗ ꯄꯥꯞ ꯀꯣꯛꯄꯤꯗꯣꯏꯁꯦ ꯅꯣꯏ ꯖꯤꯖꯁ ꯈꯛꯇꯅꯅꯦ ꯍꯥꯏ, there is only one God Jesus ꯀ ꯍꯥꯏꯗꯣ ꯑꯗꯨ ꯇꯧꯔꯛꯀꯅꯨ꯫ ꯑꯩꯈꯣꯏꯒꯤꯁꯨ ꯊꯥꯖꯕ ꯂꯩ, ꯃꯨꯁꯂꯤꯝ ꯏꯆꯤꯟ ꯏꯅꯥꯎꯁꯤꯡꯒꯤꯁꯨ ꯑꯜꯂꯥ ꯊꯥꯖꯔꯤꯁꯤꯗꯤ, ꯊꯥꯖꯕ ꯃꯌꯥꯝ ꯂꯩꯀꯣ꯫ ꯅꯣꯏ ꯖꯤꯖꯁ ꯈ꯭ꯔꯥꯏꯁꯇꯨꯅ ꯃꯥꯂꯦꯝꯁꯤꯗ ꯄꯣꯛꯂꯛꯑꯒ ꯃꯥ ꯄꯣꯛꯄꯗꯩꯅꯤ ꯆꯍꯤ ꯄꯥꯔꯤꯁꯦ ꯅꯠꯇ꯭ꯔꯥ? ꯑꯩꯈꯣꯏꯗꯤ ꯆꯍꯤ ꯄꯥꯗ꯭ꯔꯤꯉꯩ ꯃꯃꯥꯡ ꯃꯃꯥꯡꯗꯒꯤ ꯃꯥꯂꯦꯝꯁꯦ, ꯌꯨꯅꯤꯚꯔꯁ ꯍꯥꯏꯒꯦꯀꯣ, ꯃꯥꯂꯦꯝꯁꯤꯅ ꯏꯪꯂꯤꯁ ꯃꯅꯤꯄꯨꯔꯤ ꯈꯪꯉꯝꯗꯕꯁꯦ, ꯌꯨꯅꯤꯚꯔꯁꯁꯦ ꯑꯁꯤꯁꯦ ꯑꯩꯈꯣꯏꯒꯤ ꯂꯥꯏꯅ ꯁꯦꯝꯕꯅꯦ ꯍꯥꯏꯕ ꯑꯩꯈꯣꯏꯒꯤ ꯕꯤꯂꯤꯐ ꯂꯩꯌꯦꯕ꯫ ꯑꯩꯈꯣꯏꯒꯤ ꯕꯤꯂꯤꯐꯇꯣ ꯂꯥꯜꯂꯦ ꯍꯥꯏꯅꯣꯕ? ꯅꯣꯏꯁꯨ ꯅꯣꯏ ꯕꯤꯂꯤꯐꯇꯣ ꯆꯨꯝꯃꯝꯒꯅꯤ, ꯑꯩꯈꯣꯏꯁꯨ ꯑꯩꯈꯣꯏ ꯕꯤꯂꯤꯐꯇꯣ ꯆꯨꯝꯃꯦꯕꯀꯣ꯫ ꯑꯗꯣ ꯅꯪ ꯉꯁꯥꯏ ꯕꯥꯏꯕꯜꯒꯤ ꯚꯔꯁ ꯃꯌꯥꯝ ꯍꯥꯏꯕ, ꯁꯤꯗ ꯁꯤ ꯍꯥꯏꯔꯝꯃꯦ ꯍꯥꯏꯔꯒ ꯄ꯭ꯔꯨꯐ ꯃꯌꯥꯝ ꯃꯌꯥꯝ ꯇꯧꯋꯦꯕ ꯀꯣ, ꯑꯇꯣꯞꯄꯁꯦ ꯂꯥꯜꯍꯟꯅꯕꯒꯤꯗꯃꯛꯇ꯫ ꯑꯗꯨꯗꯤ ꯑꯩꯁꯨ ꯑꯩꯈꯣꯏꯒꯤ ꯄꯨꯌꯥꯗ ꯍꯥꯏꯔꯝꯕ ꯐꯖꯕ ꯋꯥꯍꯩ ꯑꯅꯤꯈꯛꯇꯪ ꯍꯥꯏꯔꯛꯀꯦꯅ꯫ ꯃꯤꯊꯤꯕꯣꯡ ꯍꯥꯏꯕ ꯑꯃ, ꯃꯤꯇꯝꯕꯥꯜ ꯍꯥꯏꯕ ꯑꯃ꯫ ꯃꯤꯊꯤꯕꯣꯡꯁꯤꯅ ꯀꯩꯅꯣ ꯈꯪꯕ꯭ꯔꯥ? ꯃꯁꯥꯒꯤ ꯃꯌꯨꯝ ꯅꯠꯇ꯭ꯔꯒ ꯃꯁꯥꯒꯤ ꯃꯃꯥ ꯃꯄꯥꯒꯤ ꯃꯔꯝꯗ ꯁꯨꯈꯪ ꯈꯪꯗꯕꯤꯗ ꯃꯤꯒꯤ ꯃꯃꯥ ꯃꯄꯥꯒꯤ ꯃꯔꯝꯗ, ꯑꯗ ꯊꯪꯅꯕ ꯌꯨꯝꯒꯤ ꯃꯔꯝꯗ, ꯊꯪꯅꯕ ꯂꯩꯀꯥꯏꯒꯤ ꯃꯔꯝꯗ ꯊꯤꯖꯤꯜꯂꯒ ꯑꯩꯁꯦ ꯈꯪꯉꯕꯅꯦꯅ ꯃꯤꯒꯤ ꯃꯔꯝꯗ ꯈꯪꯉꯒ, ꯃꯤꯒꯤ ꯃꯔꯝꯗ ꯊꯤꯖꯤꯜꯂꯒ, ꯃꯤꯒꯤ ꯃꯔꯝꯗ ꯊꯤꯔꯒ ꯑꯩꯁꯦ ꯈꯪꯉꯕꯅꯤꯅ ꯄꯣꯡꯅ ꯍꯤꯡꯕꯗꯣ, ꯃꯤꯒꯤꯗ ꯊꯤꯔꯒ ꯄꯣꯡꯅ ꯍꯤꯡꯕꯗꯣ ꯃꯤꯊꯤꯕꯣꯡ ꯀꯧꯋꯦꯕ ꯀꯣ꯫ ꯃꯤꯇꯝꯕꯥꯜ ꯍꯥꯏꯁꯤꯅ ꯀꯩꯅꯣ ꯈꯪꯕ꯭ꯔꯥ? ꯃꯤꯅ ꯉꯥꯡꯉꯤꯕ ꯂꯣꯟ ꯁ꯭ꯇꯥꯏꯜꯗꯨꯗ ꯁꯦꯝ ꯑꯗꯨꯃꯥꯏꯅ ꯉꯥꯡꯉꯗꯤ ꯐꯖꯔꯝꯅꯤ꯫ ꯃꯤꯅ ꯁꯦꯠꯂꯤꯕ ꯃꯑꯣꯡꯗꯨ ꯃꯇꯧ ꯇꯝꯃꯒ, ꯃꯤꯅ ꯃꯊꯤ ꯐꯥꯏꯕꯗꯨꯁꯨ ꯃꯇꯧ ꯇꯝꯃ, ꯃꯤ ꯃꯣꯃꯣꯏ ꯊꯣꯛꯄꯁꯨ ꯑꯐꯕꯗ ꯇꯝꯃ ꯅꯠꯇꯕ, ꯈꯨꯗꯤꯡꯃꯛꯇ ꯇꯝꯃꯒ ꯆꯥꯎꯈꯠꯂꯕꯅꯦ ꯈꯜꯂꯒ ꯑꯩꯁꯦ ꯑꯗꯨꯃꯥꯏꯅ ꯐꯖꯔꯝꯅꯤ, ꯃꯤ ꯃꯇꯧ ꯇꯝꯃ ꯐꯖꯔꯝꯅꯤ ꯈꯜꯂꯒ ꯄꯥꯜꯂꯒ ꯍꯤꯡꯕ ꯄꯨꯟꯁꯤꯗꯣ ꯑꯗꯨ ꯃꯤꯇꯝꯕꯥꯜ ꯀꯧꯋꯦꯕꯀꯣ꯫ ꯑꯗꯨꯃꯥꯏꯅ ꯍꯥꯏꯔꯛꯀꯦꯕ ꯑꯩꯈꯣꯏꯁꯨ꯫ ꯌꯥꯝ ꯂꯩꯀꯣ꯫ ꯅꯪꯁꯨ ꯅꯁꯥꯏ ꯂꯥꯏ ꯅꯤꯡꯉꯨ, ꯍꯦꯟꯖꯤꯜꯂꯛꯀꯅꯨ, ꯑꯩꯈꯣꯏꯁꯨ ꯏꯁꯥꯒꯤ ꯂꯥꯏ ꯅꯤꯡꯖꯒꯅꯤꯀꯣ꯫ ꯌꯥꯝ ꯍꯦꯟꯖꯤꯟꯅꯒꯨꯝꯁꯦ꯫ ꯑꯗꯨꯒ ꯅꯪ ꯅꯁꯥ ꯄꯣꯛꯏꯕ ꯀꯥꯡꯂꯨꯞꯁꯤꯒꯤ ꯈ꯭ꯋꯥꯏꯗꯒꯤ ꯃꯔꯨ ꯑꯣꯏꯕ ꯂꯥꯏꯅꯤꯡ ꯂꯥꯏꯁꯣꯟꯗꯗꯤ ꯑꯣꯟꯁꯤꯜꯂꯒ ꯍꯩꯄꯥ ꯁꯥꯕꯒꯤ ꯊꯕꯛꯇꯤ ꯇꯧꯔꯛꯀꯅꯨꯀꯣ, ꯇꯧꯅꯒꯨꯝꯁꯦ꯫